NRC ꯄꯥꯡꯊꯣꯛꯅꯕ ꯖꯥꯂꯤꯌꯥꯡꯔꯣꯡ ꯌꯨꯅꯤꯌꯟꯅ ꯇꯛꯁꯤꯟꯈ꯭ꯔꯦ꯫ ꯑꯣꯖꯥ, ꯃꯁꯤ ꯍꯧꯖꯤꯛ ꯑꯩꯈꯣꯏꯒꯤ ꯏꯂꯤꯒꯦꯜ ꯏꯃꯤꯒ꯭ꯔꯦꯟꯠꯁꯤꯡꯁꯦ ꯈꯟꯗꯣꯛꯇꯅ ꯀꯔꯤꯒꯨꯝꯕ ꯑꯩꯈꯣꯏꯒꯤ ꯈꯟꯗꯣꯛꯇꯅ ꯊꯝꯈꯤꯕ ꯑꯁꯤꯅ ꯂꯝꯗꯝ ꯑꯁꯤꯒꯤ ꯑꯩꯈꯣꯏꯒꯤ ꯗꯦꯃꯣꯒ꯭ꯔꯥꯐꯤꯗ ꯑꯩꯈꯣꯏꯒꯤ ꯑꯀꯥꯏꯕ ꯀꯌꯥ ꯄꯤꯔꯛꯄꯗ ꯅꯠꯇꯅ ꯌꯦꯜꯍꯧ ꯐꯨꯔꯨꯞꯁꯤꯡꯒꯤ ꯇꯨꯡꯂꯝꯆꯠ ꯌꯥꯎꯅ ꯄꯣꯂꯤꯇꯤꯀꯦꯜꯒꯤ ꯍꯦꯛ ꯑꯩꯈꯣꯏꯒꯤ, ꯀꯩ ꯍꯥꯏꯅꯤ, ꯑꯩꯈꯣꯏꯒꯤ ꯂꯦꯟ ꯑꯣꯅꯔꯁꯤꯞ, ꯀꯜꯆꯔꯦꯜ ꯑꯥꯏꯗꯦꯟꯇꯤꯇꯤ ꯑꯇꯝꯅꯅ ꯁꯤꯡꯅꯕ ꯃꯆꯥꯛ ꯑꯃ ꯑꯣꯏꯔꯛꯀꯗꯧꯔꯤꯕꯅꯤ ꯍꯥꯏꯔꯤꯕ ꯑꯣꯖꯥ꯫ ꯃꯁꯤ ꯃꯇꯥꯡꯗ ꯑꯩꯈꯣꯏꯒꯤ ꯖꯥꯂꯤꯌꯥꯡꯔꯣꯡꯒꯤ ꯌꯨꯅꯤꯌꯟꯅ ꯐꯣꯡꯗꯣꯔꯛꯄꯒꯤ ꯃꯇꯨꯡ ꯏꯟꯅ ꯑꯩꯈꯣꯏꯒꯤ ꯃꯅꯤꯄꯨꯔꯗ ꯀꯥꯡꯂꯣꯟ ꯀꯥꯏꯅ ꯆꯪꯁꯤꯜꯂꯛꯂꯤꯕꯁꯤꯡ ꯑꯃꯗꯤ ꯃꯤꯇꯣꯞ ꯈꯟꯗꯣꯛꯄꯒꯤ ꯊꯧꯔꯝ ꯑꯩꯈꯣꯏꯒꯤ ꯊꯤꯟꯊꯗꯅ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯑꯩꯈꯣꯏꯒꯤ 1951ꯗ ꯌꯨꯝꯐꯝ ꯑꯣꯏꯗꯨꯅ ꯑꯊꯨꯕꯗ ꯅꯦꯁꯅꯦꯜ ꯔꯦꯖꯤꯁꯇꯔ ꯑꯣꯐ ꯁꯤꯇꯤꯖꯦꯟ ꯑꯩꯈꯣꯏ NRC ꯆꯠꯅꯍꯟꯅꯕ ꯊꯕꯛ ꯄꯥꯏꯈꯠꯂꯨ ꯍꯥꯏꯕꯒꯤ ꯋꯥꯐꯝ ꯑꯃ ꯇꯛꯁꯤꯜꯂꯛꯏ ꯑꯣꯖꯥ꯫ ꯁ꯭ꯋꯥꯏ ꯃꯇꯥꯡꯗꯁꯦ ꯑꯩꯈꯣꯏ ꯄ꯭ꯔꯖꯥ ꯃꯤꯌꯥꯝꯅꯁꯨ ꯂꯥꯎꯗꯨꯅ ꯂꯩꯔꯕꯅꯤ ꯑꯣꯖꯥ꯫ ꯋꯥꯐꯝ ꯊꯝꯕꯤꯌꯨ ꯑꯣꯖꯥ꯫ ꯃꯇꯝ ꯀꯨꯏꯔꯦꯒꯤ ꯃꯃꯥꯡꯗꯒꯤꯅꯤ ꯑꯩꯈꯣꯏꯗ ꯇꯧꯔꯛꯏꯕꯁꯤꯀꯣ꯫ ꯑꯩꯈꯣꯏꯅ ꯍꯥꯏꯕꯗꯤ ꯑꯩꯈꯣꯏꯒꯤ ꯃꯅꯤꯄꯨꯔ ꯍꯥꯏꯕꯁꯤ ꯌꯨꯝ ꯑꯃ ꯄꯥꯟꯕ ꯃꯇꯝꯗ ꯌꯨꯝꯗꯨꯒꯤ ꯑꯩꯈꯣꯏ ꯑꯁꯦꯡꯕ ꯃꯤ ꯀꯅꯥ ꯀꯅꯥꯅꯣ ꯈꯪꯉ ꯂꯩꯁꯤ꯫ ꯑꯗꯨꯅꯤ꯫ ꯑꯗꯨꯅ ꯑꯩꯈꯣꯏ ꯃꯅꯤꯄꯨꯔꯁꯤꯗ ꯑꯩꯈꯣꯏꯒꯤ ꯑꯇꯣꯞꯄꯗ ꯏꯂꯤꯒꯦꯜ ꯏꯃꯤꯒ꯭ꯔꯦꯟꯠ ꯃꯌꯥꯝ ꯑꯃ ꯑꯩꯈꯣꯏꯒꯤ ꯆꯪꯁꯤꯟꯈ꯭ꯔꯕ꯫ ꯆꯪꯁꯤꯟꯈ꯭ꯔꯗꯨꯅ ꯑꯩꯈꯣꯏꯒꯤ ꯃꯥꯗꯤ ꯌꯨꯝꯗꯥꯡꯕ ꯑꯣꯏꯔꯛꯄꯅꯤꯅ, ꯏꯂꯤꯒꯦꯜ ꯏꯃꯤꯒ꯭ꯔꯦꯟꯠ ꯑꯣꯏꯕꯅꯤꯅ, ꯑꯩꯈꯣꯏ ꯏꯟꯗꯤꯖꯤꯅꯁ ꯄꯤꯄꯜ ꯀꯥꯡꯕꯨꯅ ꯑꯩꯈꯣꯏ ꯃꯔꯩꯕꯥꯛ ꯅꯨꯡꯁꯤꯖꯔꯤꯕ, ꯃꯔꯩꯕꯥꯛ ꯀꯥꯏꯕ ꯌꯥꯔꯣꯏ ꯍꯥꯏꯔꯤꯕꯁꯦ ꯃꯣꯏꯗꯤ ꯑꯗꯨ ꯑꯣꯏꯗꯦꯕ꯫ ꯍꯣꯏ꯫ ꯏꯟꯗꯤꯖꯤꯅꯁ ꯄꯤꯄꯜ ꯅꯠꯇꯕꯅꯤꯅ꯫ ꯑꯗꯣ ꯃꯈꯣꯏꯁꯨ ꯏꯂꯤꯒꯦꯜ ꯆꯪꯁꯤꯟꯈ꯭ꯔꯦ꯫ ꯃꯁꯤ ꯀꯃꯥꯏꯅ ꯆꯪꯁꯤꯟꯕꯒꯤ ꯒꯦꯠꯁꯤ ꯀꯃꯥꯏꯅ ꯍꯥꯡꯉꯤ ꯍꯥꯏꯕ ꯃꯇꯝꯗ, ꯚꯥꯔꯠ ꯑꯃꯁꯨꯡ ꯃ꯭ꯌꯥꯟꯃꯥꯔ ꯑꯩꯈꯣꯏꯒꯤ ꯂꯣꯟꯅꯔꯤꯕ ꯑꯇꯩ ꯑꯩꯈꯣꯏ ꯕꯣꯔꯗꯔ ꯄꯔꯤꯡꯁꯦ, ꯃꯁꯤ ꯉꯁꯤ ꯐꯥꯎꯗ ꯑꯩꯈꯣꯏꯒꯤ ꯂꯩꯕꯥꯛ ꯑꯅꯤꯁꯤꯒꯤ ꯑꯣꯏꯅ ꯑꯩꯈꯣꯏꯒꯤ ꯕꯣꯔꯗꯔꯁꯤ ꯁꯔꯚꯦ ꯇꯧꯔꯒ ꯐꯥꯏꯅꯦꯜ ꯑꯩꯈꯣꯏ ꯗꯤꯃꯥꯔꯀꯦꯁꯟ ꯉꯝꯈꯩꯗꯣ ꯂꯦꯞꯊꯣꯛꯑꯀꯥꯟꯗ ꯉꯁꯤꯐꯥꯎ ꯑꯩꯈꯣꯏꯒꯤ ꯐꯦꯟꯁꯤꯡ ꯈꯥꯗꯗꯅ ꯑꯩꯈꯣꯏꯒꯤ ꯂꯩꯔꯤꯑꯕ꯫ ꯐꯦꯟꯁꯤꯡ ꯈꯥꯗꯗꯅ ꯂꯩꯕꯅꯤꯅ ꯃ꯭ꯌꯥꯟꯃꯥꯔꯗꯒꯤ, ꯕꯪꯒ꯭ꯂꯥꯗꯦꯁꯇꯒꯤ ꯑꯇꯣꯞꯄ ꯃꯌꯥꯝ ꯄꯨꯝꯅꯃꯛ ꯑꯃ ꯁꯤ ꯏꯂꯤꯒꯦꯜ ꯏꯃꯤꯒ꯭ꯔꯦꯟꯠ ꯃꯌꯥꯝ ꯆꯪꯁꯤꯜꯂꯛꯑꯦ꯫ ꯗ꯭ꯔꯒ ꯀꯔꯕꯥꯔ ꯇꯧꯕ, ꯑꯍꯥꯟꯕꯗ ꯅꯣꯡꯃꯩ ꯂꯂꯣꯟꯕꯀꯣ, ꯃꯈꯟ ꯃꯈꯟ ꯇꯧꯕ ꯃꯌꯥꯝ ꯄꯨꯝꯅꯃꯛꯁꯤꯅ ꯃꯅꯤꯄꯨꯔꯁꯤꯗ ꯆꯪꯁꯤꯜꯂꯒ ꯃꯣꯏꯅ ꯈꯨꯟꯗꯥ ꯂꯩꯇꯥꯁꯤꯟꯈ꯭ꯔꯦ ꯍꯥꯏꯕꯁꯤ ꯑꯩꯈꯣꯏ ꯈꯪꯉꯕꯅꯦꯕ꯫ ꯃꯁꯤꯅ ꯀꯔꯤꯒꯤꯅꯣ ꯍꯥꯏꯅ ꯑꯩꯈꯣꯏ ꯗꯦꯃꯣꯒ꯭ꯔꯥꯐꯤ ꯏꯝꯕꯦꯂꯦꯟꯁ ꯑꯣꯏꯈꯠꯂꯛꯑꯦ꯫ ꯈꯪꯍꯧꯗꯅ ꯃꯤꯒꯤ ꯃꯁꯤꯡꯁꯦ ꯍꯦꯟꯒꯠꯂꯛꯑꯦ꯫ ꯑꯩꯅ ꯍꯥꯟꯅ ꯄꯜꯂꯕꯅꯤ, ꯇꯥꯅꯤꯡꯉꯤ ꯃꯔꯨꯞ ꯃꯌꯥꯝꯁꯨ꯫ ꯃꯃꯥꯡꯒꯤ ꯑꯣꯏꯔꯤꯕ ꯑꯦꯛꯁ ꯆꯤꯐ ꯃꯤꯅꯤꯁꯇꯔ ꯕꯤꯔꯦꯟ, ꯑꯣꯅꯔꯦꯕꯜ ꯕꯤꯔꯦꯟ, ꯃꯥꯅ ꯐꯖꯅ ꯍꯥꯏꯈ꯭ꯔꯕꯅꯤꯅ꯫ ꯍꯣꯏ꯫ ꯍꯥꯏꯔꯤꯕ ꯄꯣꯄꯨꯂꯦꯁꯟ ꯀꯃꯤꯁꯟꯒꯤ ꯁꯦꯝꯅ ꯇꯧꯔꯒ ꯁꯤ ꯂꯣꯏ ꯆꯪꯁꯤꯟꯈ꯭ꯔꯦ꯫ ꯑꯗꯨꯒ ꯌꯨꯝꯒꯤ ꯈꯪꯍꯧꯗꯅ ꯍꯦꯟꯒꯠꯂꯛꯄ, ꯑꯗꯩ ꯁꯦꯇꯦꯂꯥꯏꯠ ꯃꯦꯄꯤꯡꯗ ꯎꯕ ꯃꯇꯝꯗ ꯍꯦꯛꯇ ꯈꯪꯍꯧꯗꯅ ꯈꯪꯍꯧꯗꯅ ꯍꯦꯟꯒꯠꯂꯛꯄ ꯃꯌꯥꯝ ꯂꯩꯔꯦꯕ꯫ ꯑꯗꯒꯤ ꯃꯃꯥ ꯑꯣꯏꯕꯤ ꯑꯃꯅ ꯆꯍꯤ ꯑꯃꯗ ꯑꯉꯥꯡ 100 ꯃꯌꯥꯅ ꯄꯣꯛꯈꯠꯂꯛꯄꯒꯤ ꯐꯤꯕꯝꯗ ꯂꯥꯛꯏꯕ ꯃꯣꯏ ꯑꯣꯏꯔꯛꯏꯁꯦ꯫ ꯍꯣꯏ꯫ ꯑꯗꯨꯅ ꯃꯁꯤꯅ ꯑꯗꯨꯒꯨꯝꯕ ꯃꯌꯥꯝ ꯌꯥꯝꯕꯁꯤꯅ ꯑꯩꯈꯣꯏꯒꯤ ꯀꯩꯗꯧꯏ? ꯃꯤꯒꯤ ꯃꯍꯧꯁꯥꯒꯤ ꯀꯩꯅꯣꯒꯤ ꯑꯩꯈꯣꯏꯒꯤ ꯃꯅꯤꯄꯨꯔꯁꯤ ꯆꯤꯡꯗꯣꯟ ꯃꯥꯄꯟꯅ ꯀꯣꯏꯁꯤꯟꯕꯅ ꯍꯥꯏꯔꯤꯅꯤꯅ꯫ ꯑꯁꯪ ꯑꯃꯥꯟꯇꯅ ꯑꯗꯒꯤ ꯂꯝꯂꯛꯀꯤ ꯁꯥ ꯎꯆꯦꯛꯁꯤꯡꯅ ꯊꯟꯗꯅ ꯂꯩꯔꯕ ꯑꯗꯨꯒꯨꯝꯕ ꯌꯥꯝ ꯅꯨꯡꯉꯥꯏꯕ ꯅꯦꯆꯔꯦꯜ ꯑꯦꯌꯥꯔ ꯀꯟꯗꯤꯁꯟ ꯍꯥꯏꯔꯦꯕ꯫ ꯁꯥꯁꯨ ꯁꯥꯕ, ꯁꯥꯗꯕ, ꯏꯪꯁꯨ ꯏꯪꯗꯕ꯫ ꯑꯗꯨꯝꯕ ꯑꯃ ꯂꯩꯔꯦ꯫ ꯃꯅꯤꯄꯨꯔꯗ ꯆꯠꯈꯤꯕꯗ ꯏꯟꯗꯤꯌꯥꯒꯤ ꯃꯦꯟꯂꯦꯟꯗ ꯂꯥꯛꯄ ꯑꯃ ꯍꯟꯅꯤꯡꯗꯦꯅ ꯍꯥꯏꯔꯤꯅꯦꯕꯀꯣ꯫ ꯑꯗꯨ ꯄꯨꯝꯅꯃꯛꯁꯦ ꯃꯣꯏꯅ ꯑꯗꯨꯒꯨꯝꯕ ꯏꯂꯤꯒꯦꯜ ꯏꯃꯤꯒ꯭ꯔꯦꯟ ꯃꯌꯥꯝꯅ ꯆꯪꯁꯤꯟꯈꯤꯕꯗꯒꯤꯗꯤ ꯎꯃꯪꯁꯦ ꯄꯥꯛ ꯁꯟꯅ ꯀꯣꯛꯊꯣꯛꯑꯦ, ꯗꯤꯐꯣꯔꯦꯁꯇꯦꯁꯟ ꯇꯧꯔꯛꯑꯦꯀꯣ꯫ ꯑꯗꯒꯤ ꯄꯣꯄꯤ ꯊꯥꯒꯠꯂꯛꯑꯦ꯫ ꯄꯣꯄꯤ ꯊꯥꯗꯅ ꯇꯧꯕ ꯃꯌꯥꯝꯗꯣ, ꯀꯥꯅꯤ ꯁꯨꯡꯗꯅ ꯄꯣꯄꯤ ꯊꯥꯕ ꯃꯌꯥꯝꯗꯣ ꯈꯪ ꯈꯪꯅ ꯑꯩꯈꯣꯏ ꯍꯧꯖꯤꯛ ꯇꯧ ꯂꯩꯔꯦ꯫ ꯑꯗꯨ ꯃꯣꯏ ꯀꯅꯥꯅ ꯇꯧꯕꯅꯣꯕ? ꯇꯝꯄꯥꯛꯀꯤ ꯃꯤ ꯑꯝꯇꯅ, ꯑꯗꯒꯤ ꯁꯤ ꯑꯝꯇ, ꯑꯇꯩ ꯑꯝꯇꯅ ꯑꯩꯈꯣꯏ ꯄꯣꯄꯤ ꯊꯥꯕ꯭ꯔꯕ? ꯌꯦꯡꯉꯨ꯫ ꯁꯤ ꯃꯌꯥꯝꯁꯤ ꯂꯩꯔꯦ, ꯁꯤ ꯃꯌꯥꯝꯁꯤ ꯂꯩꯔꯕ ꯃꯇꯝꯁꯤꯗꯒꯤꯗꯤ ꯃꯣꯏꯅ ꯖꯔ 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 ꯃꯣꯏꯅ ꯍꯦꯟꯒꯠꯂꯛꯑꯦ ꯃꯤ ꯃꯁꯤꯡꯁꯦ꯫ ꯍꯦꯟꯒꯠꯂꯛꯄꯗꯤ ꯀꯩꯗꯧꯔꯦ? ꯑꯗꯨꯗꯒꯤꯗꯤ ꯃꯣꯏꯅ ꯀꯩꯗꯧꯔꯦ? ꯃꯣꯏꯒꯤꯗꯃꯛꯇ ꯑꯩꯈꯣꯏꯒꯤ ꯑꯇꯣꯞꯄ ꯃꯣꯏꯒꯤ ꯂꯦꯟ ꯑꯃ ꯄꯤꯕꯤꯔꯣ ꯍꯥꯏꯅ ꯇꯥꯈꯠꯂꯛꯑꯦꯕ꯫ ꯑꯗꯨ ꯀꯩꯗꯧꯔꯦ? ꯁꯦꯄꯔꯦꯠ ꯑꯦꯗꯃꯤꯅꯤꯁꯇ꯭ꯔꯦꯁꯟ ꯇꯧꯔꯛꯑꯦ꯫ ꯑꯗꯩ ꯈꯨꯠꯂꯥꯏ ꯄꯥꯏꯕ ꯇꯣꯉꯥꯟ ꯇꯣꯉꯥꯟꯕ ꯑꯥꯎꯠꯐꯤꯠ ꯒ꯭ꯔꯨꯞ ꯀꯌꯥꯒ ꯂꯤꯡꯈꯠꯂꯛꯑꯦ꯫ ꯂꯤꯡꯈꯠꯂꯒ ꯑꯩꯈꯣꯏ ꯃꯅꯤꯄꯨꯔ ꯒꯚꯔꯟꯃꯦꯟꯠꯀꯤꯗ ꯑꯗꯒꯤ ꯃꯤꯆꯝ ꯄ꯭ꯔꯖꯥ ꯅꯣꯡꯃꯩꯅ ꯀꯥꯞꯇꯅ ꯍꯥꯠꯀꯠꯂꯛꯑꯦ꯫ ꯌꯦꯡꯉꯨ, ꯃꯣꯏꯒꯤ ꯇꯥꯜꯂꯤ ꯐꯪꯅꯦꯅ꯫ ꯑꯗꯨ ꯅꯠꯇ꯭ꯔꯣ ꯖꯔꯃꯟ ꯔꯣꯗ ꯀꯥꯏꯅ ꯃꯣꯏꯁꯦ ꯁꯦꯝꯃꯛꯏꯗꯣ, ꯉꯥ ꯂꯩꯔꯤꯅ ꯃꯣꯏꯒꯤ ꯂꯝꯅꯤ ꯀꯥꯏꯅꯒ, ꯀꯨꯀꯤ ꯂꯦꯟ ꯀꯥꯏꯅ ꯊꯦꯠ ꯊꯦꯠꯇꯅ ꯑꯩꯈꯣꯏ ꯊꯝꯃꯛꯏꯗꯣ ꯃꯣꯏꯅ꯫ ꯚꯥꯔꯠ ꯂꯩꯉꯥꯛꯅꯁꯨ ꯌꯦꯡ ꯂꯩꯔꯤꯅꯤ, ꯀꯨꯀꯤ ꯂꯦꯟ ꯃꯣꯏꯒꯤ ꯁꯥꯏꯟ ꯕꯣꯔꯗ ꯊꯦꯠꯀꯠꯂꯛꯏꯕꯅꯤꯅ꯫ ꯁꯤ ꯑꯁꯤ ꯌꯦꯡ ꯂꯩꯔꯤꯅꯦꯕ꯫ ꯑꯩꯅ ꯑꯩꯈꯣꯏꯁꯨ ꯅꯨꯡꯁꯤꯅ ꯀꯥꯡꯂꯨꯞ ꯑꯩꯈꯣꯏꯒꯤ 35, 6 ꯅꯨꯡꯁꯤꯅ ꯂꯩꯃꯤꯟꯅꯔꯤꯁꯦ, ꯁꯨꯃꯥꯏꯅ ꯅꯨꯡꯁꯤ ꯂꯩꯃꯤꯟꯅꯩ꯫ ꯑꯗꯨꯅ ꯍꯧꯖꯤꯛ ꯑꯗꯨꯅꯗꯤ ꯀꯩꯗꯧ ꯇꯥꯏ? ꯑꯗꯨꯅꯗꯤ ꯑꯩꯈꯣꯏꯒꯤ ꯃꯤꯀꯣꯛ ꯊꯤꯕꯁꯨ ꯑꯩꯈꯣꯏꯒꯤ ꯌꯨꯝꯀꯣꯛ ꯊꯤꯕ ꯍꯥꯏꯗꯣ꯫ ꯑꯗꯣ ꯁꯦꯟꯁꯁ ꯍꯥꯏꯕꯗꯤ ꯌꯨꯝꯀꯣꯛ ꯑꯗꯒꯤ ꯃꯤꯀꯣꯛ ꯊꯤꯗꯣꯔꯤꯅꯤ꯫ ꯆꯨꯔꯆꯥꯟꯄꯨꯔꯗ ꯇꯛꯈꯥꯏꯈ꯭ꯔꯦ, ꯂꯣꯏꯅꯃꯛ ꯂꯣꯏ ꯇꯛꯈꯥꯏꯈ꯭ꯔꯦ꯫ ꯕꯨꯜꯗꯣꯖꯔ ꯊꯧꯖꯤꯜꯂꯒ ꯀꯃꯥꯏꯅ ꯃꯤꯀꯣꯛ ꯑꯩꯈꯣꯏꯒꯤ ꯌꯨꯝꯀꯣꯛ ꯊꯤꯗꯣꯔꯤ? ꯍꯥꯎꯁ ꯅꯝꯕꯔ ꯇꯧꯗꯣꯏꯅꯤ꯫ ꯑꯗꯒꯤ ꯇꯧꯗꯣꯏꯅꯦꯕ꯫ ꯗꯤꯂꯤꯠ ꯂꯣꯏ ꯂꯩꯔꯦ꯫ ꯑꯗꯨꯅꯗꯤ ꯍꯧꯖꯤꯛ ꯃꯌꯥꯝꯅ ꯄꯥꯝꯃꯤꯁꯤꯗꯤ ꯀꯔꯤꯅꯣ ꯍꯥꯏꯕ ꯃꯇꯝꯗ, ꯁꯦꯟꯁꯁ ꯍꯥꯏꯕꯗꯨꯅ ꯑꯃꯅꯤ, ꯑꯗꯒꯤ NRCꯗꯨꯅ ꯑꯃꯅꯤ, ꯑꯃꯅꯦꯕ꯫ ꯁꯤ ꯇꯣꯉꯥꯟ ꯇꯣꯉꯥꯟꯅ ꯂꯩꯅꯔꯤꯅꯦꯕ꯫ ꯑꯗꯣ ꯍꯧꯖꯤꯛ ꯃꯤꯌꯥꯝꯅ ꯄꯥꯝꯃꯤꯗꯤ NRCꯁꯦ, ꯅꯦꯁꯅꯦꯜ ꯔꯦꯖꯤꯁꯇꯔ ꯑꯣꯐ ꯁꯤꯇꯤꯖꯦꯟꯁꯤꯞ ꯀꯩꯅꯣꯁꯦ, ꯃꯁꯤ ꯍꯥꯟꯅ ꯇꯧꯕꯤꯔꯣ꯫ ꯑꯗꯨ ꯇꯧ ꯇꯥꯔꯒꯗꯤ ꯃꯗꯨꯒꯤ ꯕꯦꯁ ꯏꯌꯥꯔ ꯀꯩ ꯑꯣꯏꯒꯗꯒꯦ? 1951 ꯕꯦꯁ ꯏꯌꯥꯔ ꯑꯣꯏꯕꯤꯌꯨꯕ꯫ ꯑꯗꯨꯒꯤꯗꯒꯤ ꯍꯦꯟꯅ ꯇꯧꯔ ꯆꯪꯈꯤꯕ ꯃꯌꯥꯝ ꯄꯨꯝꯅꯃꯛꯇꯣ, ꯑꯗꯨ NRC ꯇꯧꯔꯒ ꯐꯖꯅ ꯃꯤꯁꯦ ꯈꯟꯗꯣꯛꯄꯤꯔꯀꯥꯟꯗ, ꯚꯥꯔꯠꯀꯤ ꯑꯁꯦꯡꯕ ꯁꯤꯇꯤꯖꯟ ꯀꯣ, ꯑꯗꯒꯤ ꯃꯅꯤꯄꯨꯔꯒꯤꯁꯨ ꯑꯣꯏꯔꯦ ꯍꯥꯏꯔꯒꯗꯤ, ꯑꯗꯨ ꯂꯣꯏꯔꯦ ꯍꯥꯏꯔꯒꯗꯤ, ꯑꯗꯒꯤꯗꯤ ꯌꯨꯝꯀꯣꯛ ꯊꯤꯕ, ꯃꯤꯀꯣꯛ ꯊꯤꯕꯗꯣ ꯐꯖꯅ ꯁꯦꯟꯁꯁ ꯄꯥꯏꯈꯠꯄ ꯌꯥꯔꯦꯕ꯫ ꯑꯗꯨ ꯁꯨꯡꯅꯠ ꯅꯠꯇꯅ ꯍꯧꯖꯤꯛꯀꯤ ꯃꯅꯤꯄꯨꯔꯗ ꯏꯔꯥꯡ ꯊꯣꯛꯇꯅ, ꯑꯗꯒꯤ ꯁꯦꯄꯔꯦꯠ ꯑꯦꯗꯃꯤꯅꯤꯁꯇ꯭ꯔꯦꯁꯟ ꯌꯨꯅꯤꯌꯟ ꯇꯦꯔꯤꯇꯣꯔꯤ ꯐꯣꯡꯕ ꯇꯥꯜꯂꯤꯕ, ꯑꯗꯒꯤ ꯁꯨ ꯆꯠꯅꯔꯤꯕ ꯃꯌꯥꯝ ꯄꯨꯝꯅꯃꯛ ꯁꯨꯒꯤ ꯒ꯭ꯔꯥꯎꯟ ꯊꯨꯒꯥꯏꯔꯒ ꯅꯣꯡꯃꯩ ꯀꯥꯞꯇꯅ, ꯀꯥꯞꯅꯤꯡ ꯀꯥꯞꯅꯤꯡ ꯀꯥꯞꯇꯅ ꯂꯩꯕ ꯃꯇꯝꯁꯤꯗ ꯀꯃꯥꯏꯅ ꯇꯧꯗꯅ ꯁꯤꯗ ꯁꯦꯟꯁꯁ ꯇꯧꯗꯣꯏ, ꯌꯨꯝꯀꯣꯛ ꯊꯤꯗꯣꯏꯅꯣꯕ? ꯀꯃꯥꯏꯅ ꯇꯧꯗꯅ ꯑꯩꯈꯣꯏꯒꯤ ꯃꯤꯀꯣꯛ ꯊꯤꯗꯣꯏꯅꯣꯕ? ꯁꯤ ꯑꯣꯏꯔꯔꯣꯏ ꯍꯥꯏꯕꯅꯦꯕ ꯑꯩꯗꯤ꯫ ꯑꯗꯩ ꯂꯩꯉꯥꯛꯅ ꯄꯥꯏꯈꯠꯂꯤꯕ ꯁꯦꯟꯁꯁꯀꯤ ꯊꯕꯛꯇꯣ ꯐꯖꯅ ꯃꯥꯏ ꯄꯥꯛꯅ ꯄꯥꯏꯈꯠꯄꯤꯌꯨ꯫ ꯃꯌꯥꯝ ꯄꯨꯝꯅꯃꯛ welcome ꯇꯧꯕꯤ, ꯃꯇꯦꯡ ꯄꯥꯡꯖꯒꯦ꯫ ꯑꯗꯨꯕꯨ ꯃꯤꯌꯥꯝꯅ ꯄꯥꯝꯃꯤꯗꯤ ꯑꯇꯣꯞ ꯑꯇꯣꯞꯄ ꯃꯅꯤꯄꯨꯔꯒꯤ ꯅꯠꯇꯕ, ꯑꯩꯈꯣꯏꯒꯤ ꯏꯟꯗꯤꯌꯥꯒꯤ ꯁ꯭ꯇꯦꯠ ꯅꯠꯇꯕ ꯃꯅꯤꯄꯨꯔ ꯊꯣꯛꯏꯕ ꯏꯔꯥꯡꯁꯤ ꯈꯪꯕꯤꯔꯣ꯫ ꯏꯂꯤꯒꯦꯜ ꯏꯃꯤꯒ꯭ꯔꯦꯟ ꯃꯌꯥꯝ ꯆꯪꯈ꯭ꯔꯦ ꯈꯪꯕꯤꯔꯣ꯫ ꯁꯤ, ꯑꯗꯨꯒ ꯃꯗꯨꯅ 51ꯗꯅ BSR ꯑꯣꯏꯔꯀꯥꯟꯗ ꯑꯩꯈꯣꯏꯒꯤ NRC ꯑꯝꯇ ꯇꯧꯔꯒ ꯑꯝꯇ ꯈꯪꯗꯣꯛꯁꯤ ꯍꯥꯏꯕꯅꯦꯕ꯫ ꯁꯤ ꯌꯥꯝ ꯆꯨꯝꯕꯅꯦꯕ꯫ ꯑꯗꯨꯅ ꯍꯧꯖꯤꯛꯀꯤ ꯇꯥꯛꯄꯤꯔꯤꯕ ꯀꯩꯅꯣꯒꯤꯗꯣ, ꯖꯦꯂꯤꯌꯥꯡꯔꯣꯡꯒꯤꯗꯣ, ꯖꯦꯂꯤꯌꯥꯡꯔꯣꯡꯒꯤ ꯃꯣꯏꯒꯤ ꯌꯨꯅꯤꯌꯟꯁꯤꯅ ꯃꯣꯏꯅ ꯍꯥꯏꯔꯛꯏꯗꯣ, ꯑꯗꯨ ꯃꯤꯒꯤ ꯔꯥꯏꯠ ꯃꯇꯝ ꯌꯥꯝ ꯆꯥꯕ ꯇꯧꯐꯝ ꯊꯣꯛꯄ ꯊꯕꯛꯇꯣ ꯃꯥꯅ ꯚꯥꯔꯠ ꯂꯩꯉꯥꯛꯇ, ꯃꯅꯤꯄꯨꯔ ꯂꯩꯉꯥꯛꯇ ꯇꯧꯕꯤꯌꯣꯅ ꯍꯥꯏꯖꯕꯅꯦꯕ꯫ ꯏꯟꯗꯤꯌꯥ ꯁꯤꯇꯤꯖꯟ ꯑꯃꯅ ꯃꯔꯩꯕꯥꯛ ꯃꯅꯤꯄꯨꯔ ꯀꯟꯅꯕ, ꯃꯔꯩꯕꯥꯛ ꯚꯥꯔꯠ ꯀꯟꯅꯕ, ꯑꯗꯒꯤ ꯌꯨꯝꯗꯥꯡ ꯑꯃꯅ ꯀꯥꯏꯅꯕ ꯑꯣꯏꯗꯅꯕ, ꯑꯩꯈꯣꯏ ꯃꯁꯦꯟ ꯅꯨꯡꯁꯤ ꯆꯥꯟꯅꯅ ꯂꯩꯃꯤꯟꯅꯅꯕ, ꯆꯥꯕꯗ ꯑꯐꯕ ꯐꯠꯇꯕ ꯄꯣꯠ ꯈꯟꯗꯣꯛ ꯑꯐꯕ ꯆꯥꯅꯕ, ꯑꯗꯨꯒꯤꯗꯣ ꯑꯩꯈꯣꯏꯅ ꯇꯧꯖꯔꯛꯄꯅꯦꯕ꯫ ꯑꯗꯨꯅ ꯃꯁꯤꯗꯤ, ꯑꯗꯨ ꯁꯤ ꯃꯇꯥꯡꯗ ꯑꯩꯈꯣꯏꯒꯤ ꯃꯅꯤꯄꯨꯔꯒꯤ ꯑꯣꯏꯔꯤꯕ ꯑꯩꯈꯣꯏ ꯆꯤꯐ ꯃꯤꯅꯤꯁꯇꯔ, ꯑꯣꯅꯔꯦꯕꯜ ꯑꯩꯈꯣꯏ ꯆꯤꯐ ꯃꯤꯅꯤꯁꯇꯔ ꯋꯥꯏ ꯈꯦꯝꯆꯥꯟꯅ ꯍꯥꯏꯈ꯭ꯔꯦ, NRC ꯀꯔꯤꯅꯣ, ꯑꯗꯒꯤ ꯑꯩꯈꯣꯏꯒꯤ ꯀꯩꯅꯣ, ꯁꯦꯟꯁꯁ ꯀꯔꯤꯅꯣ, ꯑꯁꯤꯁꯤ ꯇꯧꯕ ꯇꯧꯕꯗ ꯁꯤꯒꯤꯗ ꯋꯥꯛꯁꯣꯞ ꯑꯃ ꯇꯧꯒꯅꯤ ꯀꯥꯏꯅ ꯍꯥꯏꯔꯦꯕ ꯑꯈꯪ ꯑꯍꯩ ꯃꯌꯥꯝ ꯄꯨꯝꯅꯃꯛꯅ꯫ ꯑꯗꯣ ꯑꯩ ꯋꯥꯛꯁꯣꯞ ꯇꯧꯗ꯭ꯔꯤꯉꯩ ꯃꯃꯥꯡꯗ ꯑꯈꯪ ꯑꯍꯩ ꯃꯌꯥꯝ ꯄꯨꯝꯅꯃꯛꯅ ꯃꯦꯗꯤꯌꯥꯗ, ꯑꯗꯩ ꯀꯩꯗ ꯉꯥꯡꯗꯅ, ꯏꯗꯅ ꯈꯣꯠꯇꯅ ꯌꯥꯝꯅ ꯄꯨꯏꯗ ꯇꯥꯛꯈ꯭ꯔꯕꯅꯦꯕ꯫ NRCꯅ ꯁꯤꯅꯤ, ꯁꯦꯟꯁꯁꯅ ꯁꯤꯅꯤ ꯍꯥꯏꯕꯁꯦ ꯇꯥꯛꯈ꯭ꯔꯕꯅꯦꯕ꯫ ꯑꯗꯨꯐꯥꯎꯗ ꯑꯗꯨ ꯋꯥꯛꯁꯣꯞ ꯇꯧꯅꯤ ꯍꯥꯏꯅ ꯍꯥꯏꯔꯤꯅꯦꯕ꯫ ꯑꯗꯨ ꯇꯧꯕꯤꯔꯣ ꯌꯥꯝ ꯊꯨꯅ꯫ ꯑꯩ ꯍꯥꯏꯁꯦ꯫ ꯑꯗꯨ ꯅꯠꯇ꯭ꯔꯗꯤ ꯑꯩꯈꯣꯏ ꯖꯦꯂꯤꯌꯥꯡꯔꯣꯡ ꯃꯣꯏꯒꯤ ꯍꯥꯏꯔꯛꯏꯗꯣ ꯌꯥꯝꯅ ꯑꯩꯈꯣꯏꯒꯤ ꯀꯩꯅꯣꯅꯤ, ꯊꯥꯒꯠꯅꯤꯡꯉꯥꯏꯅꯤ, ꯃꯣꯏꯒꯤ ꯔꯥꯏꯠꯅꯤꯀꯣ, ꯇꯧꯐꯝ ꯊꯣꯛꯄꯅꯤ꯫ ꯑꯗꯨꯅ ꯃꯅꯤꯄꯨꯔꯗꯒꯤ ꯏꯂꯤꯒꯦꯜ ꯏꯃꯤꯒ꯭ꯔꯦꯟ ꯃꯌꯥꯝꯁꯦ ꯈꯟꯗꯣꯛꯇꯕ ꯇꯥꯔꯒꯗꯤ ꯑꯩꯈꯣꯏ ꯁꯦꯟꯁꯁ ꯇꯧꯕꯁꯦ ꯄꯥꯝꯗꯦ꯫ ꯑꯩ ꯏꯁꯥꯃꯛꯀꯤ ꯑꯣꯏꯅꯁꯨ꯫ ꯑꯗꯨ 1951ꯗ NRC, BSR ꯑꯣꯏꯔꯒ ꯇꯧꯕ ꯍꯥꯏꯕꯁꯦ ꯂꯩꯈ꯭ꯔꯕꯅꯤ꯫ 1992 ꯑꯗꯨꯗꯨꯒꯤ ꯃꯥꯗꯒꯤ ꯃꯅꯤꯄꯨꯔꯒꯤ ꯁ꯭ꯇꯨꯗꯦꯟꯠꯁ ꯌꯨꯅꯤꯌꯟ, ꯑꯩꯈꯣꯏꯒꯤ ꯑꯦꯝꯁꯨ, ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯅ "ꯒꯣ ꯕꯦꯛ ꯐꯣꯔꯦꯅꯔ, ꯒꯣ ꯕꯦꯛ ꯐꯣꯔꯦꯅꯔ" ꯀꯥꯏꯅ ꯂꯥꯎꯗꯅ ꯃꯇꯝꯗꯨꯗ ꯊꯋꯥꯏꯅ ꯁꯥꯇ꯭ꯔ ꯑꯅꯤꯒꯤ ꯄꯣꯟꯊꯥ ꯄꯤꯈꯤꯕ ꯃꯌꯥꯝ ꯑꯃ ꯑꯩꯈꯣꯏꯒꯤ ꯂꯥꯛꯈ꯭ꯔꯕꯅꯦꯕ꯫ ꯁꯤ ꯀꯩꯁꯨ ꯌꯥꯔꯣꯏ꯫ ꯑꯗꯨ ꯑꯩꯈꯣꯏꯒꯤ ꯑꯔꯥꯟꯕꯁꯦ ꯁꯤ ꯌꯥꯕ ꯍꯧꯅꯗꯦ꯫ ꯑꯗꯨꯅ ꯃꯗꯨꯅꯗꯤ ꯃꯁꯤ ꯁꯦꯟꯁꯁꯇꯨ ꯀꯣꯟꯅ ꯇꯧꯕꯤꯔꯣ, ꯑꯗꯨꯒ NRC ꯍꯥꯟꯅ ꯇꯧꯕꯤꯔꯣ ꯍꯥꯏꯅ ꯃꯤꯌꯥꯝꯒꯤ ꯑꯄꯨꯟꯕ ꯈꯣꯜꯂꯥꯎ ꯑꯃꯠꯇ ꯑꯣꯏꯔꯛꯏꯕꯁꯦ, ꯃꯁꯤ ꯃꯌꯥꯝꯅ ꯃꯅꯤꯄꯨꯔ ꯂꯩꯉꯥꯛ ꯑꯗꯒꯤ ꯏꯟꯗꯤꯌꯥ ꯂꯩꯉꯥꯛꯅ ꯇꯥꯕꯤꯔꯒ ꯊꯕꯛ ꯑꯣꯏꯅ ꯑꯃꯨꯛꯇꯪꯗꯤ ꯄꯥꯡꯊꯣꯛꯄꯤꯔꯒ ꯑꯩꯈꯣꯏꯁꯦ ꯄꯨꯔꯥ ꯑꯩꯈꯣꯏꯒꯤ ꯏꯟꯗꯤꯖꯤꯅꯁ ꯄꯤꯄꯜ, ꯑꯁꯦꯡꯕ ꯚꯥꯔꯠꯀꯤ ꯅꯥꯒꯔꯤꯛ ꯑꯣꯏꯕ ꯁꯤꯇꯤꯖꯟ ꯃꯌꯥꯝꯗꯣ, ꯑꯗꯨꯒꯤ ꯂꯩꯔꯤꯕ ꯑꯗꯨꯒꯨꯝꯕ ꯁ꯭ꯇꯦꯠ ꯑꯃ ꯑꯣꯏꯕꯗꯣ ꯑꯣꯏꯍꯟꯕꯤꯌꯨ꯫ ꯑꯗꯨ ꯑꯣꯏꯔꯒꯗꯤ ꯑꯩꯈꯣꯏꯗ ꯄꯥꯝꯗꯕ ꯊꯧꯗꯣꯛ ꯊꯣꯛꯑꯣꯏ, ꯃꯔꯩꯕꯥꯛ ꯊꯨꯒꯥꯏꯅꯕ ꯍꯣꯠꯅꯔꯣꯏ ꯀꯣ, ꯃꯔꯩꯕꯥꯛ ꯃꯥꯡꯅꯕ ꯍꯣꯠꯅꯔꯣꯏ ꯍꯥꯏꯕꯁꯦ ꯑꯩ ꯊꯝꯖꯒꯦ꯫ ꯍꯣꯏ꯫